ꯔꯁꯤꯌꯥꯅ ꯌꯨꯀ꯭ꯔꯦꯟꯒꯤ ꯗꯤꯄ꯭ꯂꯣꯃꯦꯠ ꯐꯥꯖꯤꯟꯈ꯭ꯔꯦ꯫ ꯔꯁꯤꯌꯥ ꯑꯃꯁꯨꯡ ꯌꯨꯀ꯭ꯔꯦꯟꯒꯤ ꯃꯔꯛꯇ ꯂꯥꯜ ꯊꯣꯔꯛꯄ ꯌꯥꯕꯒꯤ ꯑꯀꯤꯕ ꯂꯩꯔꯤꯉꯩ ꯇꯥꯂꯛꯇ, ꯔꯁꯤꯌꯥꯒꯤ ꯃꯦꯟ ꯁꯦꯀ꯭ꯌꯨꯔꯤꯇꯤ ꯑꯦꯖꯦꯟꯁꯤ ꯑꯃꯒꯤ ꯗꯦꯇꯥꯕꯦꯁꯇꯒꯤ ꯀ꯭ꯂꯥꯁꯤꯐꯥꯏꯗ ꯏꯟꯐꯣꯔꯃꯦꯁꯟ ꯐꯪꯈꯤ ꯍꯥꯏꯕꯒꯤ ꯃꯔꯥꯜꯗ ꯔꯁꯤꯌꯥꯟ ꯑꯣꯊꯣꯔꯤꯇꯤꯅ ꯌꯨꯀ꯭ꯔꯦꯅꯤꯌꯟ ꯗꯤꯄ꯭ꯂꯣꯃꯦꯠ ꯑꯃ ꯐꯥꯖꯤꯟꯈ꯭ꯔꯦ ꯍꯥꯏꯔꯤ꯫ ꯐꯦꯗꯔꯦꯜ ꯁꯦꯀ꯭ꯌꯨꯔꯤꯇꯤ ꯁꯔꯚꯤꯁ, FSBꯅ ꯐꯣꯡꯗꯣꯔꯛꯈꯤꯕ ꯃꯇꯨꯡ ꯏꯟꯅ, ꯁꯦꯟꯠ ꯄꯤꯇꯔꯁꯕꯔꯒꯇ ꯂꯩꯕ ꯌꯨꯀ꯭ꯔꯦꯟꯒꯤ ꯀꯟꯁꯨꯜ ꯑꯣꯏꯔꯤꯕ ꯑꯂꯦꯛꯖꯦꯟꯗꯔ ꯁꯣꯁꯣꯟꯌꯨꯛ ꯉꯁꯤ ꯔꯁꯤꯌꯥ ꯃꯆꯥ ꯑꯃꯒ ꯋꯥꯔꯤ ꯁꯥꯟꯅꯗꯨꯅ ꯂꯩꯔꯤꯉꯩꯗ ꯐꯥꯈꯤꯕꯅꯤ꯫ ꯃꯍꯥꯛꯁꯤ ꯂꯣ ꯏꯟꯐꯣꯔꯁꯃꯦꯟꯠ ꯑꯦꯖꯦꯟꯁꯤꯁꯤꯡ ꯑꯃꯁꯨꯡ FSBꯒꯤ ꯗꯦꯇꯥꯕꯦꯁꯁꯤꯡꯗ ꯌꯥꯎꯕ ꯀ꯭ꯂꯥꯁꯤꯐꯥꯏꯗ ꯃꯇꯧ ꯑꯣꯏꯕ ꯏ-ꯄꯥꯎ ꯂꯧꯈꯤꯕꯅꯤ ꯍꯥꯏꯔꯤ꯫ ꯌꯨꯀ꯭ꯔꯦꯟꯒꯤ ꯐꯣꯔꯦꯟ ꯃꯤꯅꯤꯁꯇ꯭ꯔꯤ ꯁ꯭ꯄꯣꯛꯁꯄꯔꯁꯟ ꯑꯣꯒꯦꯜ ꯅꯤꯀꯣꯂꯦꯟꯁꯀꯣꯅ ꯐꯣꯡꯗꯣꯛꯈꯤꯕ ꯃꯇꯨꯡ ꯏꯟꯅ, ꯁꯣꯁꯣꯟꯌꯨꯛ ꯉꯁꯤ ꯀꯁꯇꯗꯤꯗꯒꯤ ꯊꯥꯗꯣꯔꯛꯈ꯭ꯔꯦ ꯑꯃꯁꯨꯡ ꯌꯨꯀ꯭ꯔꯦꯅꯤꯌꯟ ꯗꯤꯄ꯭ꯂꯣꯃꯦꯇꯤꯛ ꯄ꯭ꯔꯣꯄꯔꯇꯤꯗ ꯂꯩꯔꯦ ꯍꯥꯏꯔꯤ꯫ ꯔꯁꯤꯌꯥꯅ ꯃꯍꯥꯛꯄꯨ ꯇꯥꯟꯊꯣꯔꯛꯀꯗ꯭ꯔꯥ ꯍꯥꯏꯕꯁꯤ ꯈꯨꯗꯛꯀꯤ ꯑꯣꯏꯅꯗꯤ ꯈꯪꯗ꯭ꯔꯤ꯫ ꯌꯨꯀ꯭ꯔꯦꯟꯅꯁꯨ ꯄꯥꯎꯈꯨꯝ ꯄꯤꯅꯕ ꯁꯦꯝ ꯁꯥꯔꯤ ꯍꯥꯏꯅ ꯅꯤꯀꯣꯂꯦꯟꯁꯀꯣꯅ ꯍꯥꯏꯈꯤ, ꯑꯗꯨꯕꯨ ꯃꯍꯥꯛꯅ ꯑꯀꯨꯞꯄ ꯃꯔꯣꯜꯗꯤ ꯍꯥꯏꯈꯤꯗꯦ꯫ USꯇ ꯂꯃꯟ ꯈꯨꯝꯕ ꯑꯣꯏꯅ ꯔꯁꯤꯌꯥꯅ ꯗꯤꯄ꯭ꯂꯣꯃꯦꯠ 10 ꯇꯥꯟꯊꯣꯛꯈ꯭ꯔꯦ꯫ USꯅ ꯔꯁꯤꯌꯥꯒꯤ ꯗꯤꯄ꯭ꯂꯣꯃꯦꯠ 10 ꯇꯥꯟꯊꯣꯔꯛꯈꯤꯕꯒꯤ ꯂꯃꯟ ꯈꯨꯝꯕ ꯑꯣꯏꯅ ꯔꯁꯤꯌꯥꯅꯁꯨ USꯀꯤ ꯗꯤꯄ꯭ꯂꯣꯃꯦꯠ 10 ꯇꯥꯟꯊꯣꯛꯈꯤꯕꯒ ꯂꯣꯏꯅꯅ ꯑꯃꯦꯔꯤꯀꯥꯒꯤ ꯃꯀꯣꯛ ꯊꯣꯡꯕ ꯑꯣꯐꯤꯁꯤꯌꯦꯜ ꯅꯤꯄꯥꯟꯗ ꯑꯊꯤꯡꯕ ꯊꯝꯖꯤꯟꯈ꯭ꯔꯦ ꯍꯥꯏꯅ ꯑꯣꯐꯤꯁꯤꯌꯦꯜ ꯁꯣꯔꯁ ꯑꯃꯅ ꯐꯣꯡꯗꯣꯛꯂꯤ꯫ ꯔꯁꯤꯌꯥꯅ USꯀꯤ ꯗꯤꯄ꯭ꯂꯣꯃꯦꯠ 10 ꯂꯩꯕꯥꯛ ꯑꯁꯤ ꯊꯥꯗꯣꯛꯇꯨꯅ ꯆꯠꯈꯤꯅꯕ ꯈꯪꯍꯟꯈ꯭ꯔꯦ ꯑꯃꯗꯤ ꯃꯀꯣꯛ ꯊꯣꯡꯕ ꯑꯣꯐꯤꯁꯤꯌꯦꯜ ꯅꯤꯄꯥꯟꯕꯨ ꯂꯩꯕꯥꯛ ꯑꯁꯤꯗ ꯆꯪꯂꯛꯄꯗ ꯑꯊꯤꯡꯕ ꯊꯝꯈ꯭ꯔꯦ꯫ ꯔꯁꯤꯌꯥꯅ ꯆꯪꯂꯛꯄꯗ ꯑꯊꯤꯡꯕ ꯊꯝꯈ꯭ꯔꯕ ꯑꯣꯐꯤꯁꯤꯌꯦꯜꯁꯤꯡ ꯑꯗꯨꯒꯤ ꯃꯅꯨꯡꯗ FBIꯒꯤ ꯗꯥꯏꯔꯦꯛꯇꯔ ꯑꯃꯗꯤ US attorney general ꯌꯥꯎꯔꯤ꯫ ꯋꯥꯏꯠ ꯍꯥꯎꯁꯀꯤ ꯃꯥꯏꯀꯩꯗꯒꯤ ꯍꯥꯏꯈꯤꯕꯗ, USꯅ ꯔꯁꯤꯌꯥꯒꯤ ꯗꯤꯄ꯭ꯂꯣꯃꯦꯠ 10 ꯇꯥꯟꯊꯣꯛꯈꯤꯕ ꯑꯗꯨ ꯃꯔꯨꯑꯣꯏꯅ ꯃꯃꯥꯡ ꯆꯍꯤꯗ ꯁꯣꯂꯔ ꯋꯥꯏꯠ ꯍꯦꯛ ꯆꯠꯊꯈꯤꯕ ꯑꯗꯨꯒꯤ ꯂꯃꯟ ꯈꯨꯝꯕꯅꯤ꯫ ꯃꯁꯤꯒꯤꯁꯨ ꯃꯊꯛꯇ ꯌꯨꯀ꯭ꯔꯦꯟꯗ ꯑꯀꯤ ꯇꯨꯖꯨꯡꯕ ꯄꯤꯕ ꯑꯃꯗꯤ ꯏꯪ 2020ꯒꯤ US ꯏꯂꯦꯛꯁꯟꯗ ꯈꯨꯠ ꯊꯤꯡꯖꯤꯟꯕꯒꯤ ꯋꯥꯐꯝ ꯌꯥꯎꯔꯤ꯫ US ꯑꯃꯗꯤ ꯔꯁꯤꯌꯥꯒꯤ ꯃꯔꯛꯇ ꯎꯪꯈꯠꯅꯕ ꯍꯦꯟꯒꯠꯂꯛꯈꯤꯕ ꯆꯩꯔꯛꯇ ꯊꯧꯑꯣꯡ ꯑꯁꯤ ꯆꯠꯊꯔꯛꯈꯤꯕꯅꯤ꯫ ꯔꯁꯤꯌꯥꯅꯁꯨ ꯌꯨꯀ꯭ꯔꯦꯟꯒ ꯇꯥꯏꯅꯕ ꯉꯝꯈꯩ ꯄꯔꯤꯡꯗ ꯃꯁꯤꯡ ꯌꯥꯝꯂꯕ ꯂꯥꯟꯃꯤꯁꯤꯡ ꯊꯣꯝꯖꯤꯜꯂꯛꯈ꯭ꯔꯦ꯫ ꯃꯔꯛ ꯑꯁꯤꯗ USꯀꯤ ꯂꯥꯜꯒꯤ ꯖꯍꯥꯖꯁꯤꯡꯅ ꯕ꯭ꯂꯦꯛ ꯁꯤ ꯇꯝꯅ ꯈꯣꯡꯁꯥꯟꯈ꯭ꯔꯦ꯫ ꯍꯧꯈꯤꯕ ꯊꯥꯗ USꯅ ꯔꯁꯤꯌꯥꯒꯤ ꯑꯣꯐꯤꯁꯤꯌꯦꯜ ꯇꯔꯦꯠꯇ ꯇꯥꯔꯒꯦꯠ ꯇꯧꯈꯤꯕꯒ ꯂꯣꯏꯅꯅ ꯀ꯭ꯔꯦꯝꯂꯤꯟꯒꯤ ꯀ꯭ꯔꯤꯇꯤꯛꯁ ꯑꯣꯏꯔꯤꯕ ꯑꯂꯦꯛꯁꯦ ꯅꯥꯚꯥꯜꯅꯤ ꯍꯨ ꯄꯤꯖꯈꯤꯕꯒ ꯃꯔꯤ ꯂꯩꯅꯅ ꯔꯁꯤꯌꯥꯟ ꯒꯚꯔꯟꯃꯦꯟꯠꯀꯤ ꯑꯦꯟꯇꯥꯏꯇꯤꯁ ꯀꯌꯥ ꯑꯃꯗ ꯑꯊꯤꯡꯕ ꯊꯝꯖꯤꯟꯈ꯭ꯔꯕꯅꯤ꯫ ꯑꯗꯨꯕꯨ ꯔꯁꯤꯌꯥꯅꯗꯤ ꯀ꯭ꯔꯦꯝꯂꯤꯟꯒꯤ ꯀ꯭ꯔꯤꯇꯤꯛꯁ ꯑꯣꯏꯔꯤꯕ ꯅꯥꯚꯥꯜꯅꯤꯗ ꯍꯨ ꯄꯤꯖꯈꯤ ꯍꯥꯏꯕꯗꯨ ꯌꯥꯝꯅ ꯀꯟꯅ ꯌꯥꯅꯤꯡꯗꯕ ꯎꯠꯂꯤ꯫ ꯆꯠꯂꯤꯕ ꯆꯌꯣꯜ ꯑꯁꯤꯗ USꯀꯤ ꯄ꯭ꯔꯁꯤꯗꯦꯟꯠ ꯖꯣ ꯕꯥꯏꯗꯦꯟꯅ ꯃꯍꯥꯛꯀꯤ ꯔꯁꯤꯌꯥꯟ ꯀꯥꯎꯟꯇꯔꯄꯥꯔꯠ ꯑꯣꯏꯔꯤꯕ ꯚ꯭ꯂꯦꯗꯤꯃꯤꯔ ꯄꯨꯇꯤꯟꯗ ꯁꯃꯤꯠ ꯑꯃ ꯄꯥꯡꯊꯣꯛꯅꯕ ꯃꯇꯥꯡꯗ ꯑꯣꯐꯔ ꯇꯧꯔꯤꯕꯅꯤ꯫ ꯔꯁꯤꯌꯥꯅꯗꯤ ꯃꯗꯨ ꯄꯣꯖꯤꯇꯤꯚ ꯑꯣꯏꯅ ꯂꯧꯕꯒ ꯂꯣꯏꯅꯅ ꯈꯟꯅꯕꯒꯤ ꯋꯥꯐꯝ ꯑꯃꯗ ꯂꯩꯔꯤ ꯍꯥꯏꯔꯤ꯫ ꯔꯁꯤꯌꯥꯅ ꯕ꯭ꯂꯦꯛ ꯁꯤꯗ ꯂꯥꯟꯒꯤ ꯖꯍꯥꯖꯁꯤꯡ ꯆꯥꯏꯊꯣꯛꯈ꯭ꯔꯦ꯫ ꯌꯨꯀ꯭ꯔꯦꯟꯒ ꯌꯥꯝꯅ ꯀꯟꯅ ꯎꯪꯈꯠꯅꯔꯤꯕ ꯔꯁꯤꯌꯥꯅ ꯀ꯭ꯔꯤꯃꯤꯌꯥ ꯄꯦꯅꯤꯟꯁꯨꯂꯥꯒꯤ ꯌꯥꯝꯅ ꯈꯨꯕ ꯀꯔꯆ ꯁ꯭ꯇ꯭ꯔꯦꯠ ꯂꯥꯟꯅ ꯍꯣꯟꯒꯗꯕ ꯃꯑꯣꯡꯗ ꯂꯥꯟꯒꯤ ꯖꯍꯥꯖ 15 ꯕ꯭ꯂꯦꯛ ꯁꯤꯗ ꯆꯥꯏꯊꯣꯛꯈ꯭ꯔꯦ ꯍꯥꯏꯔꯤ꯫ ꯖꯍꯥꯖꯁꯤꯡ ꯑꯁꯤ ꯂꯥꯜ ꯇꯝꯅꯕ ꯆꯥꯏꯊꯣꯛꯈꯤꯕꯅꯤ, ꯑꯗꯨꯕꯨ ꯃꯈꯣꯏꯒꯤ ꯑꯦꯛꯁꯔꯁꯥꯏꯖ ꯑꯁꯤ ꯀꯌꯥꯝ ꯀꯨꯏꯅ ꯇꯧꯒꯗꯧꯔꯤꯕꯅꯣ ꯍꯥꯏꯕꯗꯨꯗꯤ ꯈꯪꯗ꯭ꯔꯤ꯫ ꯔꯁꯤꯌꯥꯅ ꯈꯨꯗꯨꯝ ꯆꯟꯁꯤꯜꯂꯒ ꯂꯩꯔꯤꯕ ꯌꯨꯀ꯭ꯔꯦꯟꯒꯤ ꯑꯣꯇꯣꯅꯣꯃꯁ ꯂꯝꯗꯝ ꯑꯣꯏꯔꯤꯕ ꯀ꯭ꯔꯤꯃꯤꯌꯥꯒꯤ ꯑꯦꯔꯤꯌꯥ ꯀꯌꯥꯗ ꯊꯥ ꯀꯌꯥꯗꯤ ꯁꯃꯨꯗ꯭ꯔ ꯊꯤꯡꯖꯤꯜꯂꯒꯅꯤ ꯍꯥꯏꯅ ꯔꯁꯤꯌꯥꯟ ꯗꯤꯐꯦꯟꯁ ꯃꯤꯅꯤꯁꯇ꯭ꯔꯤꯅ ꯂꯥꯎꯊꯣꯛꯈ꯭ꯔꯦ꯫ ꯃꯃꯥꯡꯗ USꯅ ꯕ꯭ꯂꯦꯛ ꯁꯤꯗ ꯂꯥꯟꯒꯤ ꯖꯍꯥꯖ ꯑꯅꯤ ꯆꯥꯏꯊꯣꯛꯅꯕ ꯍꯣꯠꯅꯈꯤꯕ ꯑꯃ ꯀꯦꯟꯁꯦꯜ ꯇꯧꯊꯣꯛꯈꯤ꯫ ꯁꯤꯡꯒꯥꯄꯨꯔꯗꯒꯤ ꯐ꯭ꯂꯥꯏꯠ ꯇꯣꯡꯈꯤꯕꯤ ꯃꯅꯤꯄꯨꯔꯤ ꯅꯨꯄꯤ ꯑꯃ ꯃꯥꯡꯈ꯭ꯔꯦ꯫ ꯁꯤꯡꯒꯥꯄꯨꯔꯗꯒꯤ ꯚꯤꯌꯥ ꯃꯨꯝꯕꯥꯏ, ꯗꯦꯜꯂꯤ ꯑꯦꯌꯔꯄꯣꯔꯠ ꯇꯝꯅ ꯐ꯭ꯂꯥꯏꯠ ꯅꯝꯕꯔ AI 1369 ꯇꯣꯡꯂꯛꯈꯤꯕꯤ ꯃꯅꯤꯄꯨꯔꯗꯒꯤ ꯅꯨꯄꯤ ꯑꯃ ꯃꯐꯝ ꯈꯪꯗꯅ ꯃꯥꯡꯈ꯭ꯔꯦ ꯍꯥꯏꯅ ꯅꯨꯄꯤ ꯑꯗꯨꯒꯤ ꯏꯃꯨꯡ ꯃꯅꯨꯡꯅ ꯃꯁꯥꯠ, ꯃꯅꯤꯄꯨꯔ ꯁ꯭ꯇꯨꯗꯦꯟꯠ ꯑꯦꯁꯣꯁꯤꯌꯦꯁꯟ ꯗꯦꯜꯂꯤ, ꯃꯅꯤꯄꯨꯔꯗ ꯄꯥꯎ ꯄꯤꯔꯛꯂꯦ ꯍꯥꯏꯔꯤ꯫ ꯃꯁꯥꯠ ꯃꯅꯤꯄꯨꯔꯅ ꯁꯣꯁꯤꯌꯦꯜ ꯃꯤꯗꯤꯌꯥꯗ ꯁꯤꯌꯔ ꯇꯧꯔꯛꯄ ꯃꯇꯨꯡ ꯏꯟꯅ, ꯊꯤꯕ ꯈꯪꯗ꯭ꯔꯤꯕꯤ ꯅꯨꯄꯤ ꯑꯗꯨ ꯎꯁꯥꯔꯥꯅꯤ ꯀꯧꯏ, ꯃꯍꯥꯛ ꯃꯅꯤꯄꯨꯔ ꯊꯣꯔꯛꯀꯗꯕꯅꯤ꯫ ꯃꯔꯛꯁꯤꯗ NE police ꯁꯦꯜꯅ ꯗꯦꯜꯂꯤ ꯑꯦꯌꯔꯄꯣꯔꯠꯇꯒꯤ ꯑꯦꯄ꯭ꯔꯤꯜ 16ꯇ ꯏꯝꯐꯥꯜ ꯆꯠꯄ ꯄꯦꯁꯦꯟꯖꯔꯁꯤꯡꯗ ꯅꯨꯄꯤ ꯑꯁꯤꯒꯤ ꯗꯤꯇꯦꯜ ꯌꯥꯎꯕ꯭ꯔꯥ ꯍꯥꯏꯅ ꯊꯤꯅꯔꯤ꯫ ꯅꯨꯄꯤ ꯑꯁꯤꯒꯤ ꯀꯟꯇꯦꯛ ꯅꯝꯕꯔ ꯑꯗꯨꯁꯨ ꯔꯤꯆꯦꯕꯜ ꯑꯣꯏꯗ꯭ꯔꯦ ꯑꯃꯁꯨꯡ ꯃꯍꯥꯛ ꯀꯗꯥꯏꯗ ꯂꯩꯔꯤ ꯍꯥꯏꯕ ꯈꯪꯕ ꯉꯝꯗ꯭ꯔꯦ ꯍꯥꯏꯅꯁꯨ ꯃꯁꯥꯠ ꯃꯅꯤꯄꯨꯔꯅ ꯐꯣꯡꯗꯣꯛꯂꯤ꯫ ꯑꯃꯔꯣꯝꯗ ꯃꯁꯥꯠꯅ ꯉꯁꯤ ꯅꯣꯗꯦꯜ ꯑꯣꯐꯤꯁꯥꯔ ꯅꯣꯔꯠ ꯏꯁ ꯁꯦꯜ ꯗꯦꯜꯂꯤꯗ ꯎꯁꯥꯔꯥꯅꯤ ꯀꯧꯕꯤ ꯃꯅꯤꯄꯨꯔꯗꯒꯤ ꯅꯨꯄꯤ ꯑꯃ ꯁꯤꯡꯒꯥꯄꯨꯔꯗꯒꯤ ꯗꯦꯜꯂꯤ ꯐ꯭ꯂꯥꯏꯠ ꯇꯣꯡꯂꯒ ꯂꯥꯛꯄꯗ ꯃꯥꯡꯈ꯭ꯔꯦ ꯍꯥꯏꯅ ꯃꯤꯁꯤꯡ ꯀꯝꯄ꯭ꯂꯦꯟ ꯇꯧꯈ꯭ꯔꯦ ꯍꯥꯏꯔꯤ꯫ ꯀꯪꯂꯥ ꯄꯥꯠꯇꯒꯤ ꯌꯣꯠ ꯍꯨꯔꯥꯜꯂꯝꯕ ꯑꯅꯤꯗꯨ ꯍꯨꯔꯥꯟꯕꯒꯤ ꯃꯔꯥꯜꯗ ꯑꯃꯨꯛꯀꯁꯨ ꯐꯥꯔꯦ꯫ ꯀꯪꯂꯥ ꯄꯥꯠꯀꯤ ꯐꯨꯠꯄꯥꯠ ꯄꯔꯤꯡꯗ ꯈꯥꯔꯤꯕ ꯔꯦꯂꯤꯡꯒꯤ ꯃꯈꯣꯡ ꯀꯛꯂꯒ ꯍꯨꯔꯥꯜꯂꯝꯕꯒꯤ ꯃꯔꯥꯜꯗ ꯁꯤꯇꯤ ꯄꯨꯂꯤꯁ ꯁ꯭ꯇꯦꯁꯟꯒꯤ ꯀꯁꯇꯗꯤꯗ ꯂꯩꯔꯛꯈꯤꯕ ꯅꯨꯄꯥ ꯑꯅꯤꯗꯨ ꯃꯈꯥ ꯇꯥꯅ ꯍꯨꯔꯥꯟꯕꯒꯤ ꯃꯔꯥꯜꯗ ꯑꯃꯨꯛ ꯍꯟꯅ ꯐꯥꯔꯒ ꯑꯦꯄ꯭ꯔꯤꯜ 29 ꯐꯥꯎꯕ ꯄꯨꯂꯤꯁ ꯀꯁꯇꯗꯤ ꯔꯤꯃꯥꯟ ꯂꯧꯊꯈ꯭ꯔꯦ꯫ ꯃꯈꯣꯏ ꯑꯅꯤ ꯊꯥ ꯑꯁꯤꯒꯤ 11ꯗ ꯁꯤꯇꯤ ꯄꯨꯂꯤꯁꯅ ꯐꯥꯈꯤꯕꯅꯤ꯫ ꯄꯨꯂꯤꯁꯅ ꯑꯖꯥꯗ ꯈꯥꯟ, ꯆꯍꯤ 20, ꯖꯤꯔꯤꯕꯥꯝ ꯂꯥꯜꯄꯥꯅꯤ ꯑꯃꯁꯨꯡ MD Akbar ꯈꯥꯟ, ꯆꯍꯤ 27, ꯍꯇꯥ ꯃꯤꯅꯨꯊꯣꯡꯕꯨ ꯏꯔꯥꯏ ꯅꯨꯃꯤꯠꯇ CJM, chief judicial magistrate, Imphal ꯋꯦꯁꯀꯤ ꯀꯣꯔꯠꯇ ꯄꯨꯊꯣꯛꯈꯤ꯫ ꯀꯪꯂꯥ ꯄꯥꯠꯀꯤ ꯐꯨꯠꯄꯥꯠ ꯄꯔꯤꯡꯗ ꯈꯥꯔꯤꯕ ꯔꯦꯂꯤꯡ ꯑꯁꯤꯒꯤ ꯃꯈꯣꯡ ꯑꯁꯤ ꯃꯥꯡꯕꯒꯤ ꯔꯤꯄꯣꯔꯠꯁꯤꯡ ꯇꯣꯉꯥꯟ ꯇꯣꯉꯥꯟꯕ ꯗꯤꯄꯥꯔꯠꯃꯦꯟꯠ ꯑꯅꯤꯅ ꯁꯤꯇꯤ ꯄꯨꯂꯤꯁ ꯁ꯭ꯇꯦꯁꯟꯗ ꯇꯧꯔꯛꯈꯤꯕ ꯂꯩꯈ꯭ꯔꯦ꯫ PWDꯅ ꯍꯧꯈꯤꯕ ꯆꯍꯤ 2019ꯗ ꯀꯝꯄ꯭ꯂꯦꯟ ꯇꯧꯔꯛꯄꯗꯒꯤ IPCꯒꯤ ꯁꯦꯛꯁꯟ 379 ꯑꯃꯁꯨꯡ 3 PDPP ꯑꯦꯛꯀꯤ ꯃꯈꯥꯗ FIR number 47 clause 6 of 2019 ꯂꯧꯈꯠꯈꯤ꯫ ꯃꯈꯥ ꯇꯥꯅ ꯔꯦꯂꯤꯡ ꯍꯨꯔꯥꯜꯂꯛꯄ ꯌꯥꯎꯔꯛꯄꯗꯒꯤ ꯍꯧꯈꯤꯕ ꯆꯍꯤ 2020ꯗ ꯑꯥꯔꯀꯤꯑꯣꯂꯣꯖꯤꯀꯦꯜ ꯗꯤꯄꯥꯔꯠꯃꯦꯟꯠꯅ ꯀꯝꯄ꯭ꯂꯦꯟ ꯑꯃ ꯇꯧꯔꯛꯄꯗꯒꯤ ꯍꯥꯏꯔꯤꯕ IPC ꯑꯃꯁꯨꯡ ꯑꯦꯛ ꯑꯁꯤꯒꯤ ꯃꯈꯥꯗ FIR number 29 clause 4 2020 ꯑꯃꯁꯨ ꯂꯧꯈꯠꯈꯤ꯫ ꯉꯔꯥꯡ IPCꯒꯤ ꯁꯦꯛꯁꯟ 379ꯒꯤ ꯃꯈꯥꯗ ꯃꯈꯣꯏ ꯑꯅꯤꯃꯛ ꯐꯣꯔꯃꯦꯜ ꯑꯦꯔꯦꯁ ꯇꯧꯕꯒ ꯂꯣꯏꯅꯅ CJM Imphal ꯋꯦꯁꯀꯤ ꯀꯣꯔꯠꯇ ꯄꯨꯊꯣꯛꯇꯨꯅ ꯊꯥ ꯑꯁꯤꯒꯤ 29 ꯐꯥꯎꯕ ꯄꯨꯂꯤꯁ ꯀꯁꯇꯗꯤꯗ ꯔꯤꯃꯥꯟ ꯂꯧꯊꯕꯅꯤ ꯍꯥꯏꯔꯤ꯫ ꯖꯨꯟꯇꯥ ꯂꯨꯆꯤꯡꯕꯅ ASEAN ꯃꯤꯐꯝ ꯌꯥꯎꯒꯅꯤ꯫ ꯃ꯭ꯌꯥꯟꯃꯥꯔꯒꯤ ꯖꯨꯟꯇꯥ ꯂꯨꯆꯤꯡꯕ ꯖꯦꯅꯔꯦꯜ ꯃꯤꯟ ꯑꯣꯡ ꯂꯥꯌꯥꯡꯅ ꯃꯊꯪ ꯆꯌꯣꯜꯗ ꯏꯟꯗꯣꯅꯦꯁꯤꯌꯥꯒꯤ ꯀꯣꯅꯨꯡ ꯖꯀꯥꯔꯇꯥꯗ ꯄꯥꯡꯊꯣꯛꯀꯗꯕ ꯑꯦꯁꯤꯌꯥꯟ ꯂꯨꯆꯤꯡꯕꯁꯤꯡꯒꯤ ꯑꯈꯟꯅꯕ ꯃꯤꯐꯝ ꯑꯃꯗ ꯁꯔꯨꯛ ꯌꯥꯒꯅꯤ ꯍꯥꯏꯅ ꯊꯥꯏ ꯐꯣꯔꯦꯟ ꯃꯤꯅꯤꯁꯇ꯭ꯔꯤꯅ ꯉꯁꯤ ꯐꯣꯡꯗꯣꯛꯈ꯭ꯔꯦ꯫ ꯂꯥꯟꯃꯤꯅ ꯁꯤꯚꯤꯂꯤꯌꯟ ꯂꯨꯆꯤꯡꯕꯤ ꯑꯣꯡ ꯁꯥꯟ ꯁꯨ ꯆꯤꯕꯨ ꯐꯦꯕ꯭ꯔꯨꯋꯥꯔꯤ 1ꯗ ꯆꯠꯊꯈꯤꯕ ꯀꯨ ꯑꯃꯒꯤ ꯃꯇꯨꯡꯗ ꯂꯩꯉꯥꯛ ꯆꯨꯞꯂꯤ ꯄꯥꯏꯁꯤꯟꯈ꯭ꯔꯕ ꯃꯇꯨꯡꯗ ꯀꯨꯒꯤ ꯂꯤꯗꯔ ꯑꯃꯅ ꯑꯣꯐꯤꯁꯤꯌꯦꯜ ꯑꯣꯏꯕ ꯈꯣꯡꯆꯠ ꯑꯃꯗ ꯆꯠꯀꯗꯕꯁꯤ ꯍꯟꯗꯛꯀꯤ ꯑꯁꯤꯅ ꯑꯍꯥꯟꯕꯅꯤ꯫ ꯀꯨ ꯃꯇꯨꯡꯗꯒꯤ ꯃ꯭ꯌꯥꯟꯃꯥꯔꯗ ꯀꯥꯡꯈꯣꯡ ꯆꯥꯏꯕ ꯐꯤꯕꯝ ꯑꯃ ꯂꯥꯛꯈꯤ꯫ ꯄ꯭ꯔꯣꯇꯦꯁꯇꯔ ꯂꯤꯁꯤꯡ ꯀꯌꯥꯅ ꯂꯝꯕꯤꯗ ꯊꯣꯛꯇꯨꯅ ꯗꯦꯃꯣꯀ꯭ꯔꯦꯁꯤ ꯂꯩꯉꯥꯛ ꯍꯟꯖꯤꯜꯍꯟꯅꯕ ꯗꯤꯃꯥꯟ ꯇꯧꯔꯛꯈꯤ꯫ ꯖꯨꯟꯇꯥꯅ ꯑꯦꯟꯇꯤ ꯀꯨ ꯏꯍꯧ ꯑꯗꯨ ꯅꯝꯊꯅꯕ ꯍꯣꯠꯅꯕꯗ ꯑꯍꯦꯟꯕ ꯁꯛꯇꯤ ꯁꯤꯖꯤꯟꯅꯗꯨꯅ ꯃꯤꯑꯣꯏ 720 ꯍꯦꯟꯅ ꯍꯥꯠꯈ꯭ꯔꯦ꯫ ꯑꯦꯛꯇꯤꯚꯤꯁ, ꯖꯔꯅꯦꯂꯤꯁ ꯑꯃꯁꯨꯡ ꯗꯤꯁꯤꯗꯦꯟꯠ 3,100 ꯍꯦꯟꯅ ꯐꯥꯖꯤꯟꯗꯨꯅ ꯊꯝꯈ꯭ꯔꯦ꯫ ꯍꯦꯔꯤ ꯄꯣꯇꯔꯒꯤ ꯁ꯭ꯇꯥꯔ ꯍꯦꯂꯦꯟ ꯃꯦꯀ꯭ꯔꯣꯔꯤ ꯂꯩꯈꯤꯗ꯭ꯔꯦ꯫ ꯇꯦꯂꯤꯚꯤꯖꯟ ꯁꯣ ꯄꯤꯀꯤ ꯕ꯭ꯂꯥꯏꯟꯗꯔꯁ ꯑꯃꯁꯨꯡ ꯍꯦꯔꯤ ꯄꯣꯇꯔꯁ ꯃꯨꯚꯤꯁꯇ ꯀꯨꯝꯈꯤꯕꯤ ꯕ꯭ꯔꯤꯇꯤꯁ ꯑꯦꯛꯇ꯭ꯔꯦꯁ ꯍꯦꯂꯦꯟ ꯃꯦꯀ꯭ꯔꯣꯔꯤ ꯂꯩꯈꯤꯗ꯭ꯔꯦ ꯍꯥꯏꯅ ꯃꯍꯥꯛꯀꯤ ꯃꯄꯨꯔꯣꯏꯕꯅ ꯐꯣꯡꯗꯣꯛꯈ꯭ꯔꯦ꯫ ꯍꯦꯂꯦꯟ ꯃꯁꯥꯒꯤ ꯆꯍꯤ 52 ꯁꯨꯈ꯭ꯔꯦ꯫ ꯃꯍꯥꯛ ꯀꯦꯟꯁꯔꯅ ꯅꯥꯗꯨꯅ ꯂꯩꯔꯛꯈꯤ꯫ ꯃꯥꯒꯤ ꯃꯄꯨꯔꯣꯏꯕ ꯑꯦꯛꯇꯔ ꯗꯦꯃꯤꯌꯥꯟ ꯂꯦꯋꯤꯁꯅ ꯍꯥꯏꯈꯤꯕꯗ, ꯃꯍꯥꯛꯀꯤ ꯅꯨꯄꯤ ꯑꯗꯨ ꯊꯧꯅꯥ ꯐꯅ ꯀꯦꯟꯁꯔꯒ ꯃꯥꯌꯣꯛ ꯌꯥꯗꯨꯅ ꯂꯥꯟꯊꯦꯡꯅꯔꯕ ꯃꯇꯨꯡꯗ ꯃꯌꯨꯝꯗ ꯁꯥꯟꯇꯤ ꯑꯣꯏꯅ ꯇꯥꯏꯕꯪ ꯊꯥꯗꯣꯛꯈꯤ ꯍꯥꯏꯔꯤ꯫ ꯀꯤꯔꯦꯟ ꯔꯤꯖꯤꯖꯨ ꯄꯣꯖꯤꯇꯤꯚ ꯑꯣꯏꯔꯦ꯫ Union Minister of State for Sports and Youth Affairs Kiren Rijiju COVID-19 positive ꯑꯣꯏꯔꯦ꯫ ꯀꯤꯔꯦꯟ ꯔꯤꯖꯤꯖꯨ ꯍꯧꯈꯤꯕ ꯏꯔꯥꯏ ꯅꯨꯃꯤꯠꯇ ꯎꯠꯇꯔꯈꯥꯟꯒꯤ ꯇꯤꯍꯥꯔꯤꯗ ꯂꯩꯕ ꯀꯣꯇꯤ ꯀꯣꯂꯣꯅꯤꯗ Water Sports and Adventure Institute ꯑꯃ ꯁꯪꯒꯥꯈꯤꯕꯅꯤ ꯍꯥꯏꯅ ꯇ꯭ꯋꯤꯇꯔꯗ ꯐꯣꯡꯗꯣꯔꯛꯈꯤ꯫ ꯀꯤꯔꯦꯟ ꯔꯤꯖꯤꯖꯨ ꯉꯁꯤ ꯀꯣꯚꯤꯗ-19ꯒꯤ ꯇꯦꯁ ꯍꯟꯖꯤꯟ ꯍꯟꯖꯤꯟꯅ ꯇꯧꯕꯗ ꯄꯣꯖꯤꯇꯤꯚ ꯔꯤꯄꯣꯔꯠ ꯂꯥꯛꯈꯤ꯫